2025 ꯅꯪꯒꯤ ꯄꯨꯟꯁꯤꯁꯦ ꯄꯨꯔꯥ ꯆꯦꯟꯖ ꯇꯧꯅꯤꯡꯕ꯭ꯔꯥ? ꯇꯧꯍꯜꯂꯁꯦ ꯁꯣꯏꯗꯕꯤꯗ. ꯁꯣꯝꯁꯨ ꯄꯨꯟꯁꯤꯗ ꯃꯥꯏ ꯄꯥꯛꯅꯤꯡꯂꯝꯒꯅꯤꯀꯣ. ꯑꯩꯁꯨ ꯄꯨꯟꯁꯤꯗ ꯃꯤꯊꯣꯏ ꯃꯤꯍꯦꯟꯕ ꯃꯥꯏ ꯄꯥꯛꯄ ꯃꯤ ꯑꯃ ꯑꯣꯏꯅꯤꯡꯉꯦꯕ. ꯑꯗꯣ ꯄꯨꯟꯁꯤꯗ ꯃꯥꯏ ꯄꯥꯛꯄ ꯍꯥꯏꯕꯁꯦ ꯑꯩꯈꯣꯏ ꯗꯥꯎ ꯌꯥꯔꯒ ꯍꯦꯛꯇ ꯄꯥꯛꯀꯗꯕ ꯅꯠꯇꯦꯀꯣ. ꯑꯗꯩ ꯑꯩꯈꯣꯏ ꯏꯃꯥ ꯕꯕꯥꯅ ꯁꯦ ꯃꯥꯏ ꯄꯥꯛꯄ ꯍꯥꯏꯁꯦ ꯁꯤꯗ ꯂꯩꯔꯦ ꯍꯥꯏꯔꯒ ꯑꯩꯈꯣꯏꯗ ꯁꯤꯟꯅꯔꯛꯄ ꯌꯥꯕ ꯄꯣꯠ ꯅꯠꯇꯦꯕ. ꯁꯤꯒꯤꯁꯦ ꯑꯩꯈꯣꯏꯅ ꯏꯁꯥꯅ ꯀꯟꯅ ꯍꯣꯠꯅꯖꯔꯕ ꯃꯇꯨꯡꯗ ꯄꯥꯛꯀꯗꯕꯅꯦꯕ. ꯉꯁꯤꯗꯒꯤ ꯍꯧꯕ ꯌꯥꯕ ꯍꯩꯅꯕꯤ 5 ꯁꯤꯒꯤ ꯍꯦꯕꯤꯠ 5ꯁꯦ ꯍꯦꯛ ꯇꯧꯕꯗꯀꯣ 2025ꯁꯦ ꯅꯪꯒꯤ ꯕꯦꯁ ꯏꯌꯔ ꯍꯥꯏꯗꯤ ꯅꯪꯅ ꯈ꯭ꯋꯥꯏꯗꯒꯤ ꯅꯩꯊꯕ ꯆꯍꯤꯗꯣ ꯑꯣꯏꯔꯗꯕꯅꯤ. ꯑꯩ ꯏꯁꯥꯅ ꯇꯧꯖꯔꯒ ꯀꯥꯟꯅꯕ ꯐꯪꯉꯕ ꯍꯦꯕꯤꯠ ꯉꯥꯛꯇꯅꯤꯀꯣ ꯑꯩꯅ ꯍꯥꯏꯖꯔꯛꯀꯗꯧꯔꯤꯕꯁꯦ. ꯑꯩ ꯍꯥꯏꯖꯔꯛꯑꯒꯦ ꯃꯊꯪ ꯑꯗꯨꯒꯀꯣ ꯃꯔꯤ ꯁꯨꯕꯁꯦ ꯌꯥꯝ ꯊꯤꯅ ꯗꯔꯀꯥꯔ ꯑꯣꯏꯕ ꯄꯣꯠꯅꯤꯀꯣ. ꯑꯍꯥꯟꯕꯗ ꯑꯦꯛꯁꯔꯁꯥꯏꯖ ꯇꯧꯕꯤꯕ. ꯑꯦꯛꯁꯔꯁꯥꯏꯖ ꯇꯧꯕꯁꯦ ꯌꯥꯝ ꯀꯥꯟꯅꯩꯗꯤ ꯈꯪꯉꯦꯕ ꯃꯤ ꯂꯣꯏꯅꯃꯛ. ꯑꯗꯨꯕꯨ ꯃꯦꯖꯣꯔꯤꯇꯤ ꯑꯣꯏꯅꯗꯤ ꯑꯝꯇ ꯇꯧꯅꯗꯦꯕ. ꯍꯛꯆꯥꯡ ꯁꯥꯖꯦꯜ ꯇꯧꯕꯁꯤꯅꯀꯣ ꯅꯪꯁꯦ ꯅꯁꯥꯁꯦ ꯅꯨꯡꯉꯥꯏꯅ ꯂꯩꯕ ꯉꯝꯒꯅꯤ, ꯀꯟꯐꯤꯗꯦꯟꯁ ꯕꯨꯁ ꯇꯧꯔꯛꯀꯅꯤ, ꯑꯗꯒꯤꯗꯤ ꯅꯪꯒꯤꯁꯦ ꯑꯅꯥ ꯑꯌꯦꯛ ꯑꯝꯇ ꯌꯥꯎꯗꯕꯤꯗꯅꯦ ꯅꯪꯒ ꯅꯨꯡꯁꯤꯅꯖꯕ ꯃꯤꯁꯤꯡꯒꯅꯦ ꯄꯨꯟꯁꯤ ꯅꯨꯡꯁꯥꯡꯅ ꯍꯤꯡꯕ ꯉꯝꯍꯟꯗꯣꯏꯅꯦꯕ. ꯑꯗꯨꯒ ꯅꯨꯄꯥ ꯑꯃꯒ ꯑꯣꯏꯔꯒꯗꯤꯀꯣ ꯑꯩꯗꯤ ꯖꯤꯝꯒꯁꯦ ꯁꯨꯡꯁꯣꯏ ꯁꯣꯏꯗꯅ ꯁꯥꯟꯅꯍꯟꯅꯤꯡꯉꯤꯀꯣ. ꯖꯤꯝ ꯁꯥꯟꯅꯕꯒꯤ ꯀꯥꯟꯅꯕꯁꯤꯗꯤꯀꯣ ꯂꯣꯏꯈꯝ ꯅꯥꯏꯔꯔꯣꯏ. ꯑꯩꯈꯣꯏꯒꯤ ꯕꯣꯗꯤ ꯐꯖꯈꯠꯂꯛꯄ, ꯑꯩꯈꯣꯏꯒꯤ ꯐꯤꯖꯤꯛ ꯐꯖꯈꯠꯂꯛꯄꯗꯣ ꯑꯗꯨꯈꯛ ꯅꯠꯇꯦꯕ. ꯑꯩꯈꯣꯏꯒꯤꯅꯦ ꯖꯤꯝ ꯁꯥꯟꯅꯕꯁꯤꯅꯀꯣ ꯑꯩꯈꯣꯏꯒꯤ ꯂꯥꯏꯐꯀꯤ ꯑꯇꯩ ꯑꯦꯔꯤꯌꯥꯈꯩꯗ ꯌꯥꯝ ꯆꯥꯎꯅ ꯏꯝꯄ꯭ꯔꯨቭ ꯇꯧꯔꯛꯑꯦꯕ. ꯑꯩ ꯏꯁꯥꯃꯛꯁꯨꯀꯣ ꯖꯤꯝ ꯁꯥꯟꯅꯕꯁꯤꯅ ꯑꯩꯒꯤ ꯄꯨꯟꯁꯤꯁꯦ ꯅꯨꯡꯉꯥꯏꯈꯠꯂꯛꯄꯗ ꯌꯥꯝ ꯆꯥꯎꯅ ꯃꯇꯦꯡ ꯄꯥꯡꯉꯤ. ꯑꯅꯤꯁꯨꯕꯗ ꯂꯥꯏꯔꯤꯛ ꯄꯥꯕꯤꯕ. ꯂꯥꯏꯔꯤꯛ ꯄꯥꯕꯁꯦ ꯀꯃꯥꯏꯅ ꯇꯧꯒꯦ ꯍꯥꯏꯕ ꯃꯇꯝꯗ ꯑꯩꯈꯣꯏꯅ ꯄ꯭ꯔꯤꯊꯤꯕꯤꯁꯤꯗꯀꯣ ꯑꯗꯨꯛꯀꯤ ꯃꯇꯤꯛ ꯕꯨꯙꯤ ꯂꯧꯁꯤꯡ ꯂꯩꯔꯕ ꯑꯩꯈꯣꯏꯗ ꯀꯥꯟꯅꯕꯗ ꯄꯤꯔꯒꯗꯕ ꯃꯤꯑꯣꯏꯈꯩꯒꯅꯦ ꯋꯥꯔꯤ ꯁꯥꯟꯅꯕꯒ ꯃꯥꯟꯅꯩꯌꯦꯕ. ꯑꯩꯒꯤ ꯄꯨꯟꯁꯤꯗ ꯑꯍꯣꯡꯕ ꯄꯨꯔꯛꯈꯤꯕ ꯋꯥꯈꯜ ꯑꯅꯧ ꯑꯅꯧꯕ ꯃꯌꯥꯝ ꯍꯥꯞꯆꯤꯜꯂꯛꯈꯤꯕꯁꯦ ꯂꯥꯏꯔꯤꯛ ꯄꯥꯕ ꯍꯧꯕꯗꯩꯅꯤ. ꯂꯥꯏꯔꯤꯛ ꯄꯥꯕ ꯍꯥꯏꯕꯁꯤꯗꯤ ꯅꯪꯒꯤ ꯁ꯭ꯀꯨꯜꯒꯤ ꯀꯣꯂꯦꯖꯀꯤꯗꯣ ꯑꯗꯨꯅ ꯇꯣꯉꯥꯟꯕ ꯑꯃ ꯊꯝꯕꯤꯈ꯭ꯔꯣꯕꯀꯣ. ꯑꯩꯈꯣꯏꯒꯤ ꯄꯨꯟꯁꯤꯔꯣꯜꯒ ꯃꯔꯤ ꯂꯩꯅꯕ ꯑꯩꯈꯣꯏꯒ ꯂꯥꯏꯐꯇ ꯏꯝꯄ꯭ꯔꯨꯚ ꯇꯧꯕ ꯌꯥꯕꯅꯦꯀꯣ. ꯇꯁꯦꯡꯅ ꯏꯝꯄ꯭ꯔꯨꯚ ꯇꯧꯕ ꯌꯥꯕ ꯂꯥꯏꯔꯤꯛꯈꯩꯁꯦ ꯑꯣꯏꯅ ꯄꯥꯕꯤꯌꯣꯕ. ꯐꯣꯔ ꯑꯦꯛꯖꯥꯝꯄꯜ ꯅꯪꯅ ꯐꯠꯇꯕ ꯍꯦꯕꯤꯠꯁꯈꯩꯁꯦ ꯀꯥꯎꯊꯣꯛꯈ꯭ꯔꯒ ꯑꯐꯕ ꯍꯦꯕꯤꯠꯁꯈꯩꯅ ꯃꯍꯨꯠ ꯁꯤꯟꯒꯦ ꯍꯥꯏꯔꯒꯅ ꯑꯦꯇꯣꯃꯤꯛ ꯍꯦꯕꯤꯠꯁ ꯄꯥꯕꯤꯔꯣ. ꯑꯩꯈꯣꯏꯅ ꯍꯧꯖꯤꯛ ꯇꯧꯅꯔꯤꯕ ꯊꯕꯛ ꯃꯌꯥꯝꯁꯦ ꯀꯔꯝꯕꯅꯣ ꯄꯩꯁꯥꯁꯦ ꯀꯃꯥꯏꯅ ꯇꯥꯟꯕꯅ ꯐꯒꯅꯤ ꯈꯪꯅꯤꯡꯉꯒꯅ ꯔꯤꯆ ꯗꯦꯠ ꯄꯣꯔ ꯗꯦꯠ ꯄꯥꯕꯤꯔꯣ. ꯑꯗꯩꯗꯤ ꯅꯨꯄꯥ ꯑꯃ ꯑꯣꯏꯔꯒꯗꯤ ꯀꯩ ꯇꯧꯒꯅꯤ, ꯑꯩꯈꯣꯏꯒꯤ ꯔꯦꯁꯄꯣꯟꯁꯤꯕꯤꯂꯤꯇꯤꯁꯦ ꯀꯩꯅꯣ, ꯑꯗꯩꯗꯤ ꯅꯨꯄꯤ ꯑꯣꯏꯕꯤꯁꯤꯡꯒꯤ ꯍꯧꯅꯁꯥ ꯃꯣꯏꯒꯤ ꯅꯦꯆꯔꯁꯦ ꯀꯃꯥꯏꯅ ꯇꯧꯒꯦ ꯈꯪꯅꯤꯡꯉꯒꯅ ꯗ ꯋꯦ ꯑꯣꯐ ꯗ ꯁꯨꯄꯔꯤꯌꯔ ꯃꯦꯟ ꯑꯅ ꯗꯦꯕꯤꯠ ꯗꯦꯗꯥꯅ ꯏꯕ ꯂꯥꯏꯔꯤꯛ ꯑꯃ ꯂꯩꯕꯅꯦ. ꯑꯗꯨ ꯃꯌꯥꯝꯗꯣ ꯄꯥꯕꯤꯔꯣ ꯃꯌꯥꯝ. ꯑꯗꯨꯒꯀꯣ ꯁꯥꯔ ꯑꯩꯗꯤ ꯄꯥꯗꯤ ꯄꯥꯅꯤꯡꯉꯦ ꯑꯗꯣ ꯄꯩꯁꯥ ꯍꯥꯏꯗꯤ ꯂꯩꯅꯕꯁꯦ ꯕꯖꯦꯠꯁꯦ ꯁꯨꯗꯦꯅꯦ ꯈꯣꯠꯇꯦꯅꯦ ꯑꯩꯉꯣꯟꯗ ꯀꯣꯟꯅꯗ꯭ꯔꯤꯅꯦ ꯍꯥꯏꯔꯒꯁꯨ ꯀꯩꯁꯨ ꯀꯥꯏꯕ ꯂꯩꯇꯦ. ꯑꯩꯒꯤ ꯖꯤꯃꯦꯜꯁꯤꯗ ꯍꯥꯞꯄꯝꯒꯦ, ꯁ꯭ꯀ꯭ꯔꯤꯟꯗ ꯊꯣꯛꯍꯜꯂꯛꯀꯦꯀꯣ. ꯑꯩꯒꯤ ꯖꯤꯃꯦꯜ ꯅꯠꯇ꯭ꯔꯒ ꯑꯩꯒꯤ ꯏꯟꯁꯇꯥꯒ꯭ꯔꯥꯝꯗ ꯑꯗꯨꯝ DM ꯇꯧꯁꯟꯕꯤꯔꯛꯑꯣ. ꯑꯩ ꯑꯗꯨꯝ ꯂꯥꯏꯔꯤꯛꯁꯤꯡꯁꯦꯀꯣ ꯍꯥꯏꯗꯤ ꯐ꯭ꯔꯤꯗ PDF ꯀꯩꯗꯣ ꯁꯤꯌꯔ ꯇꯧꯖꯔꯛꯀꯦ ꯃꯌꯥꯝꯅ ꯄꯥꯕꯗꯁꯨ ꯅꯨꯡꯉꯥꯏꯅꯕ. ꯑꯗꯨꯅꯦ ꯂꯥꯏꯔꯤꯛ ꯄꯥꯕ ꯍꯧꯕꯤꯔꯣ. ꯂꯥꯏꯔꯤꯛ ꯄꯥꯕꯒꯤ ꯆꯦꯟꯖ ꯀꯌꯥꯝ ꯂꯥꯛꯀꯦ ꯌꯦꯡꯉꯣ ꯅꯪꯒꯤ ꯄꯨꯟꯁꯤꯗꯣ. ꯑꯩꯅ ꯍꯥꯏꯁꯤꯅꯦ ꯂꯥꯏꯔꯤꯛ ꯄꯥꯕꯁꯦ ꯁꯤꯃꯗꯤꯅꯦ ꯑꯩꯒꯤ ꯋꯥꯈꯜꯂꯣꯟ ꯑꯩꯅ ꯍꯧꯖꯤꯛ ꯉꯥꯡꯉꯤ ꯃꯌꯥꯝꯁꯦ ꯂꯥꯏꯔꯤꯛꯇꯒꯤ ꯂꯧꯊꯣꯔꯛꯄ ꯑꯌꯥꯝꯕ ꯉꯥꯛꯇꯅꯦꯕ. ꯀꯃꯥꯏꯅ ꯇꯧꯒꯦ ꯍꯥꯏꯕ ꯃꯇꯝꯗꯀꯣ ꯂꯥꯏꯔꯤꯛꯇꯒꯤ ꯂꯧꯊꯣꯔꯛꯄꯅ ꯏꯁꯥꯔꯁꯟꯁꯦ ꯁꯤꯈꯩꯁꯦ ꯏꯔꯣꯅ ꯂꯥꯏꯔꯤꯛꯇꯒꯤ ꯂꯧꯊꯣꯔꯛꯄ ꯅꯠꯇꯦꯕ. ꯂꯥꯏꯔꯤꯛꯇꯨꯗꯒꯤ ꯋꯥꯈꯜꯂꯣꯟꯁꯦ ꯊꯣꯛꯂꯒ ꯑꯩꯅ ꯏꯊꯣꯛꯄꯅꯦꯕ. ChatGPT ꯂꯧꯕꯗꯤ ꯑꯝꯇ ꯅꯠꯇꯦꯀꯣ ꯑꯩꯅ ꯉꯥꯡꯉꯤ ꯃꯌꯥꯝꯁꯦ. ꯁꯤꯕꯨꯗꯤ ꯍꯥꯏꯖꯍꯧꯒꯦ ꯑꯩ ꯃꯌꯥꯝ. ꯑꯩꯅ ꯉꯥꯡꯉꯤ ꯃꯌꯥꯝꯁꯤꯗꯤ ꯑꯩꯒꯤ ꯁꯤꯗ ꯐꯝꯕꯅꯤꯗꯅꯀꯣ. ꯑꯩ ꯃꯈꯥꯗ ꯂꯩꯌꯦꯕ. ꯁꯤ ꯁꯀ꯭ꯔꯤꯞꯁꯤ ꯎꯔꯕ ꯁꯤ ꯑꯩꯅ ꯊꯥꯗꯕꯩꯅꯦꯕ. ꯁꯤꯗ ꯑꯩ ꯏꯁꯥꯅ ꯉꯥꯡꯉꯤꯁꯦ ꯁꯤꯒꯤꯁꯦ ꯈꯔ ꯀꯨꯏꯈ꯭ꯔꯦꯕꯀꯣ. ꯍꯥꯏꯗꯤ ꯑꯩꯅ ꯅꯨꯃꯤꯠ 50ꯅꯤꯃꯨꯛꯀꯤ ꯃꯃꯥꯡꯗ ꯁꯦꯝꯈ꯭ꯔꯕꯅꯦꯕꯀꯣ. ꯅꯨꯃꯤꯠ 50ꯅꯤꯃꯨꯛ ꯅꯠꯇꯦ, ꯗꯦꯠ 26ꯗ ꯁꯦꯝꯈꯤꯕꯅꯦꯕ ꯅꯕꯦꯝꯕꯔꯗ. ꯑꯩꯅ ꯍꯧꯖꯤꯛ ꯚꯤꯗꯤꯑꯣ ꯅꯝꯃꯤꯁꯤꯗꯤ ꯗꯦꯠ ꯀꯩꯅꯣꯅꯦꯕ, ꯗꯦꯠ 9 ꯑꯣꯏꯔꯝꯒꯅꯤ. ꯗꯦꯠ 9 ꯑꯣꯏꯔꯝꯒꯅꯤ ꯉꯁꯤꯁꯦ. ꯑꯗ 9 ꯗꯤꯁꯦꯝꯕꯔꯅꯦꯕ. ꯑꯗꯨꯅ ꯈꯔ ꯀꯨꯏꯔꯕꯅꯤꯅ ꯑꯩꯅ ꯀꯥꯎꯕꯒꯤ ꯁꯀ꯭ꯔꯤꯞꯁꯦ ꯍꯥꯏꯐꯦꯠ ꯃꯈꯥꯗ ꯊꯝꯕꯅꯦꯕ. ꯍꯥꯏꯗꯤ ꯈꯨꯗꯛꯇ ꯏꯕ ꯅꯠꯇꯕꯅꯤꯅ ꯈꯔ ꯀꯥꯎꯊꯣꯛꯄꯒꯤ. ꯑꯗꯨꯅꯦ ꯃꯌꯥꯝ ꯑꯩꯅ ꯍꯥꯏꯁꯤꯅꯤ ꯂꯥꯏꯔꯤꯛ ꯄꯥꯔꯨꯕꯗꯩꯗꯤ ꯑꯩꯅ ꯁꯤ ꯋꯥꯈꯜꯂꯣꯟ ꯃꯌꯥꯝꯗꯣ ꯂꯧꯊꯣꯛꯑꯒ ꯁꯤꯗ ꯏꯔꯒ ꯉꯥꯡꯕ ꯉꯝꯃꯤꯅꯦꯕ. ꯑꯇꯩ ꯃꯌꯥꯝ ꯀꯟꯇꯦꯟ ꯃꯌꯥꯝ ꯑꯃꯁꯨ ꯁꯦꯝꯖꯔꯛꯈꯤꯅꯤꯀꯣ ꯃꯌꯥꯝ. ꯑꯗꯨꯅꯦ ꯂꯥꯏꯔꯤꯛ ꯄꯥꯕ ꯍꯧꯕꯤꯔꯣ. ꯑꯍꯨꯝꯁꯨꯕꯗ ꯖꯔꯅꯦꯂꯤꯡ ꯇꯧꯕ ꯍꯧꯕꯤꯔꯣ. ꯖꯔꯅꯦꯂꯤꯡ ꯇꯧꯕ ꯍꯥꯏꯕꯁꯦ ꯑꯩꯈꯣꯏ ꯏꯁꯥꯒ ꯋꯥꯔꯤ ꯁꯥꯟꯅꯖꯕꯅꯦꯕ. ꯅꯪꯒꯤ ꯄꯨꯟꯁꯤꯗ ꯊꯣꯛꯏꯕ ꯅꯨꯡꯉꯥꯏꯕꯕꯨ ꯑꯣꯏꯔꯣ ꯅꯨꯡꯉꯥꯏꯇꯕꯕꯨ ꯑꯣꯏꯔో ꯆꯦꯗ ꯏꯊꯣꯛꯑꯣꯕ. ꯁꯤꯒꯤꯁꯦ ꯇꯧꯕꯁꯤꯅꯅꯦ ꯅꯪ ꯅꯨꯡꯉꯥꯏꯇꯕꯤꯗ ꯋꯥꯈꯜꯗꯒ ꯑꯗꯨꯝ ꯑꯣꯚꯔ ꯊꯤꯡꯀꯤꯡꯒ ꯇꯧꯔ ꯂꯩꯕꯗꯣ ꯁꯨꯡꯁꯣꯏ ꯁꯣꯏꯗꯅ ꯐꯔꯛꯀꯅꯦꯕ. ꯑꯗꯩꯗꯤ ꯅꯪꯅ ꯅꯪꯒꯤ ꯅꯨꯡꯉꯥꯏꯕꯈꯩꯗꯣ ꯏꯁꯟꯈꯤꯕ ꯃꯌꯥꯝꯗꯣ ꯅꯪꯒꯤ ꯐ꯭ꯌꯨꯆꯔꯗ ꯅꯪꯅ ꯐꯥꯛꯇꯣꯛꯑꯒ ꯄꯥꯈꯠꯂꯛꯄ ꯃꯇꯝꯗꯅꯦꯀꯣ ꯃꯦꯃꯣꯔꯤꯁ ꯃꯌꯥꯝꯗꯣ ꯑꯃꯨꯛ ꯅꯧꯍꯧꯅꯅ ꯍꯥꯏꯗꯤ ꯅꯣꯁꯇꯦꯜꯖꯤꯌꯥ ꯍꯥꯏꯕ꯭ꯔꯥ ꯅꯣꯁꯇꯦꯜꯖꯤꯛ ꯍꯥꯏꯕ꯭ꯔꯥ ꯀꯩꯅꯣ ꯑꯗꯨꯃꯥꯏꯅ ꯍꯥꯏꯅꯗꯅꯦ ꯑꯗꯨꯒꯤꯗോ ꯐꯥꯎꯍꯜꯂꯛꯀꯅꯦꯕ. ꯄ꯭ꯂꯁ ꯑꯋꯥꯕꯈꯩ ꯑꯩꯈꯣꯏꯅ ꯏꯁꯟꯈꯤꯕ ꯃꯌꯥꯝꯗꯣ ꯑꯩꯈꯣꯏꯒꯤ ꯐ꯭ꯌꯨꯆꯔꯗ ꯑꯩꯈꯣꯏꯅ ꯎꯔꯛꯄ ꯃꯇꯝꯗꯅꯦ ꯑꯣ ꯑꯩꯈꯣꯏꯁꯦ ꯁꯨꯃꯥꯏꯅ ꯋꯥꯔꯝꯃꯤꯕꯅꯤꯀꯣ, ꯍꯧꯖꯤꯛꯇꯤ ꯑꯩꯈꯣꯏꯅ ꯀꯟꯅ ꯍꯣꯠꯅꯕꯗꯒꯤ ꯅꯨꯡꯉꯥꯏꯔꯦꯀꯣ ꯀꯥꯏꯅꯒꯅꯦ ꯈꯟꯖꯔꯛꯑꯒꯅꯦ ꯅꯁꯥ ꯅꯇꯣꯝꯗꯅꯦ ꯍꯦꯟꯅ ꯅꯨꯡꯉꯥꯏꯕ ꯐꯥꯎꯔꯛꯀꯅꯦꯕ. ꯑꯩ ꯏꯁꯥꯁꯦꯀꯣ ꯖꯔꯅꯦꯂꯤꯡ ꯇꯧꯕ ꯍꯧꯔꯛꯄꯗꯒꯤ ꯑꯩꯁꯦ ꯁꯨꯃꯥꯏꯅ ꯂꯩꯔꯝꯕꯅꯤꯀꯣ, ꯑꯗꯣ ꯁꯨꯃꯥꯏꯅ ꯏꯝꯄ꯭ꯔꯨꯚ ꯇꯧꯔꯦ ꯍꯥꯏꯕꯁꯦ ꯁꯤꯃ ꯈꯪꯍꯜꯂꯦ. ꯑꯗꯨꯒ ꯑꯩꯅ ꯑꯁꯣꯏꯕ ꯇꯧꯈꯤꯕ ꯃꯌꯥꯝꯗꯣ ꯑꯗꯨꯁꯨ ꯖꯔꯅꯦꯜꯁꯤꯗ ꯏꯊꯣꯛꯑꯕꯅꯤꯅꯀꯣ ꯑꯩ ꯏꯁꯥ ꯏꯇꯣꯝꯗ ꯑꯣ ꯁꯤꯗ ꯁꯣꯏꯔꯦꯀꯣꯅ ꯏꯁꯥ ꯏꯇꯣꯝꯗ ꯏꯝꯄ꯭ꯔꯨꯚ ꯇꯧꯕ ꯌꯥꯅꯕꯒꯤ ꯑꯣꯄꯣꯔꯆꯨꯅꯤꯇꯤ ꯑꯃ ꯄꯤꯔꯦ. ꯑꯗꯨꯒ ꯏꯁꯥ ꯏꯇꯣꯝꯗ ꯐꯒꯠꯅꯕ ꯍꯣꯠꯅꯖꯔꯦꯕ. ꯁꯤꯒꯤꯁꯦ ꯃꯌꯥꯝꯅꯁꯨ ꯇꯧꯕ ꯌꯥꯕ ꯊꯕꯛꯅꯤꯀꯣ. ꯑꯃꯨꯛꯇ ꯇ꯭ꯔꯥꯏ ꯇꯧꯔꯒ ꯌꯦꯡꯕꯤꯌꯨ. ꯃꯔꯤꯁꯨꯕꯗ ꯅꯁꯥꯅ ꯄꯥꯝꯖꯕ ꯊꯕꯛ ꯑꯃ ꯑꯦꯠꯂꯤꯁ 1 ꯑꯋꯥꯔ ꯑꯣꯏꯔꯁꯨ ꯅꯣꯡꯃꯗ ꯇꯧꯕꯤꯕ. ꯑꯩꯈꯣꯏꯁꯤ ꯌꯦꯡꯉꯣꯕꯀꯣ ꯏꯃꯨꯡ ꯃꯅꯨꯡꯒꯤ ꯈꯟꯕꯅꯤ ꯈꯪꯗꯦ, ꯑꯗꯩꯗꯤ ꯄꯩꯁా ꯇꯥꯟꯅꯕ ꯍꯣꯠꯅꯕꯅꯤꯕꯨ ꯈꯪꯗꯦ, ꯑꯩꯈꯣꯏꯅ ꯇꯁꯦꯡꯅ ꯄꯥꯝꯖꯔꯤꯕ ꯊꯕꯛꯁꯦ ꯁꯤꯈꯩꯁꯤꯗꯤ ꯅꯝꯁꯤꯜꯂꯒ ꯇꯧꯗꯕꯤꯗ ꯑꯗꯨꯝ ꯂꯩꯔꯝꯕꯅꯦꯕ. ꯃꯁꯤꯅꯅꯦ ꯑꯩꯈꯣꯏꯅ ꯑꯩꯈꯣꯏꯒꯤ ꯑꯇꯩ ꯍꯤꯔꯝꯗ ꯐꯅ ꯃꯥꯏ ꯄꯥꯛꯑꯒꯁꯨꯅꯦ ꯑꯩꯈꯣꯏꯒꯤ ꯏꯁꯥꯗ ꯑꯍꯥꯡꯕ ꯑꯃ ꯍꯥꯏꯗꯤ ꯑꯩꯈꯣꯏꯒꯤ ꯀꯣꯔꯁꯤꯗ ꯑꯍꯥꯡꯕ ꯑꯃ ꯑꯗꯨꯝ ꯐꯥꯎꯔꯒ ꯂꯩꯒꯅꯤꯕ. ꯑꯗꯨꯅꯅꯦ ꯅꯪ ꯅꯁꯥꯅ ꯇꯁꯦꯡꯅ ꯄꯥꯝꯖꯕ, ꯄꯩꯁꯥꯒ ꯑꯝꯇ ꯐꯪꯗ꯭ꯔꯁꯨ ꯑꯗꯨꯝ ꯇꯧꯔꯒ ꯂꯩꯒꯗꯕ ꯅꯪ ꯅꯁꯥꯗ ꯇꯁꯦꯡꯅ ꯅꯨꯡꯉꯥꯏꯖꯕ ꯐꯥꯎꯖꯕ, ꯕꯣꯛꯁꯤꯡ ꯁꯥꯟꯅꯕ ꯑꯣꯏꯔꯝꯕꯅꯤ ꯌꯥꯏ, ꯖꯤꯝ ꯁꯥꯟꯅꯕ ꯑꯣꯏꯔꯝꯕꯅꯤ ꯌꯥꯏ, ꯑꯗꯩ ꯅꯪ ꯐꯤ ꯂꯣꯟꯕ ꯑꯣꯏꯔꯝꯕꯅꯤ ꯌꯥꯏ, ꯅꯪ ꯈꯪꯗꯦꯅꯦ ꯅꯪꯒꯤ ꯑꯄꯥꯝꯕ ꯑꯃꯗꯤ ꯂꯩꯖꯔꯝꯒꯅꯤꯗꯅ ꯑꯗꯨꯒꯤꯗꯣ ꯅꯣꯡꯃꯗꯅꯦ ꯄꯨꯡ ꯑꯃꯇꯪ ꯑꯣꯏꯔꯁꯨ ꯇꯧꯕꯤꯌꯣꯕ. ꯁꯤꯒꯤꯁꯤꯅꯅꯦ ꯅꯪ ꯅꯨꯡꯉꯥꯏꯈꯠꯂꯛꯄꯗ, ꯑꯗꯒꯤꯗꯤ ꯅꯪꯁꯦ ꯅꯁꯥ ꯅꯇꯣꯝꯗ ꯃꯣꯇꯤꯚꯦꯠ ꯇꯧꯖꯔꯒ ꯂꯩꯕꯗꯅꯦ ꯌꯥꯝ ꯆꯥꯎꯅ ꯃꯇꯦꯡ ꯄꯥꯡꯒꯅꯦꯕ.
ꯃꯉꯥꯁꯨꯕꯗ ꯅꯁꯥꯅꯗꯤ ꯄꯥꯝꯖꯗꯕ ꯊꯕꯛ ꯄꯩꯁꯥꯒꯤ ꯈꯜꯂꯒ ꯇꯧꯕꯤꯕ ꯄꯩꯁꯥ ꯌꯥꯎꯗꯕ ꯁꯨꯡꯌꯥ ꯌꯥꯗꯦꯀꯣ ꯑꯩꯈꯣꯏꯅ ꯇꯁꯦꯡꯅ ꯇꯧꯅꯤꯡꯉꯤꯕ ꯊꯕꯛꯈꯩꯁꯦ ꯇꯧꯅꯕ ꯍꯣꯠꯅꯕꯗꯅꯦ ꯑꯩꯈꯣꯏꯅ ꯇꯧꯅꯤꯡꯗꯕ ꯊꯕꯛ ꯈꯔꯁꯨ ꯇꯧꯗꯕꯗꯤ ꯁꯨꯡꯌꯥ ꯌꯥꯗꯦꯕ ꯑꯩ ꯏꯁꯥꯃꯛꯁꯨꯀꯣ 90%ꯗꯤ ꯑꯩꯅ ꯇꯁꯦꯡꯃꯛꯅ ꯄꯥꯝꯖꯗꯕ ꯊꯕꯛ ꯄꯩꯁꯥꯒꯤ ꯈꯜꯂꯒ ꯇꯧꯕ ꯂꯩꯔꯤꯕ ꯁꯤꯒꯤ ꯑꯩꯅ ꯄꯥꯝꯖꯗꯕ ꯊꯕꯛꯁꯦ ꯇꯧꯗ꯭ꯔꯒꯗꯤ ꯑꯩꯅ ꯇꯁꯦꯡꯅ ꯄꯥꯝꯖꯔꯤꯕ ꯖꯤꯝ ꯁꯥꯟꯅꯕꯒꯤ ꯄꯩꯁꯥꯗꯨꯗꯤ ꯀꯅꯥꯅ ꯍꯨꯟꯕꯤꯗꯣꯏꯕ ꯑꯩꯗꯤ ꯄꯩꯁꯥ ꯄꯥꯏꯕ ꯏꯃꯨꯡꯗꯁꯨ ꯄꯣꯛꯑꯝꯗ꯭ꯔꯦ ꯑꯗꯨ ꯀꯅꯥꯅ ꯍꯨꯟꯕꯤꯗꯣꯔꯤꯒꯦꯕ ꯁꯤꯒꯤꯁꯤꯅꯅꯦ ꯑꯩꯉꯣꯟꯗ ꯈꯥꯡꯕ ꯉꯝꯕꯒꯤ ꯄꯥꯡꯒꯜ ꯂꯩꯍꯜꯂꯦ ꯑꯗꯒꯤꯗꯤ ꯑꯩꯅ ꯇꯁꯦꯡꯅ ꯄꯥꯝꯖꯔꯤꯕ ꯑꯩꯒꯤ ꯒꯣꯜ ꯑꯩꯒꯤ ꯄꯥꯟꯗꯝꯗꯣ ꯑꯗꯨꯒꯤꯗꯣ ꯊꯨꯅ ꯌꯧꯅꯕꯅꯦ ꯀꯟꯅ ꯍꯣꯠꯅꯅꯤꯡꯕ ꯐꯥꯎꯍꯜꯂꯦꯕ ꯑꯩꯈꯣꯏ ꯇꯁꯦꯡꯅ ꯁꯤꯒꯤꯁꯦꯀꯣ ꯅꯣꯏ ꯏꯃꯥ ꯕꯕꯥꯅꯒ ꯄꯩꯁꯥ ꯌꯥꯝ ꯄꯥꯏꯕ ꯑꯣꯏꯔꯝꯃꯒꯗꯤ ꯁꯤꯒꯤꯁꯦ ꯇꯧꯗ꯭ꯔꯁꯨ ꯑꯗꯨꯝꯗꯤ ꯌꯥꯅꯤꯀꯣ ꯑꯗꯣ ꯇꯧꯗ꯭ꯔꯁꯨ ꯌꯥꯅꯤ ꯍꯥꯏꯁꯦ ꯑꯩꯗꯤ ꯇꯁꯦꯡꯅꯗꯤ ꯇꯧꯍꯟꯅꯤꯡꯉꯦ ꯀꯩꯒꯤꯅꯣ ꯍꯥꯏꯕ ꯃꯇꯝꯗ ꯅꯨꯄꯥ ꯑꯃꯒ ꯑꯣꯏꯔꯒꯗꯤꯀꯣ ꯑꯋꯥꯕꯁꯦ ꯀꯔꯤꯅꯣ ꯍꯥꯏꯕꯁꯦ ꯇꯁꯦꯡꯅ ꯌꯥꯝ ꯈꯪꯍꯟꯅꯤꯡꯉꯦꯕ ꯑꯋꯥꯕꯁꯦ ꯄꯩꯁꯥꯒꯤ ꯑꯋꯥꯕꯁꯤꯃꯗꯤ ꯌꯥꯝ ꯋꯥꯕꯅꯤꯀꯣ ꯑꯗꯨ ꯑꯣꯏꯔꯒꯁꯨ ꯁꯤꯒꯤ ꯑꯋꯥꯕꯁꯦ ꯌꯥꯝ ꯊꯤꯅ ꯈꯪꯈꯤꯕꯁꯤꯅꯅꯦ ꯑꯩꯈꯣꯏꯅ ꯅꯨꯡꯉꯥꯏꯈꯠꯂꯛꯄ ꯃꯇꯝꯗꯅꯦ ꯑꯩꯈꯣꯏꯒꯤ ꯅꯨꯡꯉꯥꯏꯕꯁꯦ ꯇꯁꯦꯡꯅ ꯑꯍꯥꯎꯕ ꯃꯍꯥꯎ ꯍꯥꯏꯒꯗ꯭रा ꯀꯩꯅꯣ ꯅꯨꯡꯉꯥꯏꯕꯒꯤ ꯃꯍꯥꯎꯁꯦ ꯇꯁꯦꯡꯅ ꯂꯧꯕ ꯉꯝꯒꯅꯤꯅ ꯊꯥꯖꯩꯌꯦꯕ ꯄꯩꯁꯥꯅ ꯌꯥꯝ ꯍꯦꯟꯅꯗꯤ ꯂꯨꯞꯁꯜꯂꯨꯅꯨꯀꯣ ꯑꯗꯣ ꯄꯩꯁꯥ ꯈꯔꯗꯤ ꯑꯗꯨꯝ ꯗꯔꯀꯥꯔ ꯇꯥꯕꯅꯤ ꯑꯗꯨꯅ ꯃꯇꯝ ꯈꯔꯗꯤ ꯅꯁꯥꯅ ꯄꯥꯝꯖꯗꯕ ꯊꯕꯛ ꯄꯩꯁꯥ ꯈꯛꯀꯤ ꯈꯜꯂꯒꯅꯦꯀꯣ ꯃꯇꯝ ꯈꯔꯗꯤ ꯇꯧꯕꯤꯕ ꯇꯥꯔꯦ ꯑꯗꯨꯅꯦ ꯃꯌꯥꯝ ꯑꯩꯅ ꯍꯧꯖꯤꯛ ꯍꯥꯏꯖꯈꯤꯕ ꯍꯦꯕꯤꯠ ꯃꯉꯥꯗꯨꯅꯦ ꯑꯗꯨꯒꯤꯗꯣ ꯇꯧꯕ ꯃꯇꯝꯗ ꯅꯪꯒꯤ ꯄꯨꯟꯁꯤꯗꯤ ꯌꯥꯝ ꯊꯨꯅ ꯏꯝꯄ꯭ꯔꯨꯞ ꯇꯧꯔꯛꯀꯅꯤ ꯁꯤꯒꯤ ꯍꯦꯕꯤꯠ ꯃꯉꯥꯁꯦ ꯇꯧꯕꯗꯅꯦ ꯍꯦꯛ ꯇꯧꯔꯛꯇ꯭ꯔꯕ ꯑꯩꯈꯣꯏ ꯌꯨꯝꯗ ꯂꯥꯛꯑꯒ ꯑꯩ ꯐꯨꯒꯦꯁꯨ ꯐꯨꯕꯤꯔꯣ ꯑꯁꯦꯡꯕꯅꯦ ꯌꯥꯔꯦ ꯑꯩ ꯐꯨꯒꯦꯁꯨ ꯐꯨꯕꯤꯔꯣ ꯍꯥꯏꯁꯤꯅꯤ ꯑꯗꯣ ꯌꯦꯡꯕꯤꯔꯣ ꯑꯃꯨꯛꯇ ꯇ꯭ꯔꯥꯏ ꯇꯧꯕꯤꯌꯨ ꯑꯗꯨꯒ ꯅꯪꯒꯤ ꯄꯨꯟꯁꯤꯗꯣ ꯑꯩꯅ ꯍꯥꯏꯁꯤꯅꯤ ꯀꯌꯥꯝ ꯊꯨꯅ ꯏꯝꯄ꯭ꯔꯨꯞ ꯂꯩꯔꯛꯀꯦ ꯍꯥꯏꯕꯗꯣ ꯑꯃꯨꯛꯇ ꯌꯦꯡꯕꯤꯌꯨ ꯁꯤꯒꯤ ꯍꯦꯕꯤꯠ ꯃꯉꯥꯁꯦ ꯇꯧꯕꯤꯔꯒ ꯑꯩꯅ ꯍꯧꯖꯤꯛ ꯍꯥꯏꯖꯈꯤꯕꯈꯩꯗꯣ ꯅꯣꯏ ꯍꯥꯟꯅꯗꯒꯤ ꯇꯧꯔꯒ ꯂꯩꯕ ꯍꯦꯕꯤꯠ ꯌꯥꯎꯅꯕ꯭ꯔꯣ ꯌꯥꯎꯔꯗꯤ ꯀꯃꯦꯟꯇ ꯍꯥꯏꯕꯤꯔꯝꯃꯣ ꯑꯗꯨꯒ ꯑꯔꯣꯏꯕꯗ ꯀꯩꯅꯣꯝꯇ ꯍꯥꯏꯖꯍꯧꯒꯦ ꯑꯩꯈꯣꯏꯅꯀꯣ ꯑꯩꯈꯣꯏꯒꯤ ꯄꯨꯟꯁꯤꯁꯤꯗ ꯁꯤꯒꯨꯝꯕ ꯍꯦꯕꯤꯠꯁ ꯃꯌꯥꯝꯁꯦ ꯁꯤꯈꯩꯁꯦ ꯑꯗꯨꯝ ꯍꯥꯞꯆꯤꯜꯂꯒ ꯈꯛ ꯅꯠꯇꯦꯕ ꯑꯩꯈꯣꯏꯁꯦ ꯐꯒꯠꯂꯛꯀꯗꯧꯔꯤꯁꯦ ꯐꯠꯇꯕ ꯍꯦꯕꯤꯠꯁ ꯀꯩꯁꯨꯅꯦ ꯂꯧꯊꯣꯛꯄꯤꯕ ꯑꯃ ꯆꯪꯉꯦꯕ ꯑꯩꯈꯣꯏꯅ ꯄꯨꯟꯁꯤꯗ ꯃꯥꯏ ꯄꯥꯛꯀꯦ ꯍꯥꯏꯔꯕꯗꯤ ꯁꯨꯡꯇꯧ ꯇꯧꯔꯣꯏꯗꯕ ꯍꯦꯕꯤꯠꯁ ꯃꯉꯥꯅꯦ ꯑꯩ ꯖꯅꯋꯥꯔꯤ 4ꯗ ꯃꯌꯥꯝꯗ ꯁꯦꯌꯔ ꯇꯧꯖꯔꯒꯦ ꯁꯕꯁꯀ꯭ꯔꯥꯏꯕ ꯇꯧꯁꯟꯕꯤꯔꯝꯃꯣ ꯉꯁꯤꯒꯤꯗꯤ ꯀꯥꯏꯅꯔꯁꯦ ꯃꯊꯪ ꯚꯤꯗꯤꯑꯣꯗ ꯑꯃꯨꯛ ꯊꯦꯡꯅꯔꯁꯤ